ꯃꯌꯥꯝ ꯑꯍꯥꯟꯕꯃꯛꯇꯗ ꯄꯤꯀꯦꯁ ꯆꯦꯅꯦꯜꯒꯤ ꯃꯥꯏꯀꯩꯗꯒꯤ ꯑꯗꯣꯝꯒꯤ ꯃꯔꯨꯞ ꯀꯥꯃꯦꯁꯣꯔ ꯃꯉꯥꯡꯅ ꯇꯔꯥꯝ ꯅꯣꯛꯆꯔꯤ ꯑꯃꯗꯤ ꯏꯀꯣꯛꯅꯣꯅ ꯈꯨꯔꯨꯝꯖꯔꯤ ꯂꯣꯏꯅꯅ ꯉꯁꯤ ꯑꯅꯧꯕ ꯇꯣꯄꯤꯛ ꯑꯃ ꯃꯌꯥꯝꯗ ꯈꯨꯗꯣꯜ ꯇꯝꯖꯒꯦ ꯉꯁꯤꯒꯤ ꯇꯣꯄꯤꯛ ꯑꯁꯤꯁꯨ ꯃꯌꯥꯝꯅ ꯍꯪꯕꯤꯔꯛꯄꯁꯤꯡꯒꯤ ꯃꯅꯨꯡꯗꯒꯤ ꯑꯃ ꯂꯧꯈꯠꯆꯔꯒ ꯃꯌꯥꯝꯗ ꯈꯨꯗꯣꯜ ꯇꯝꯖꯒꯦ ꯂꯣꯏꯅꯅ ꯉꯁꯤꯒꯤ ꯊꯝꯖꯒꯗꯧꯔꯤꯕ ꯇꯣꯄꯤꯛ ꯑꯁꯤ ꯂꯥꯏꯚ ꯁ꯭ꯇ꯭ꯔꯤꯝꯗꯁꯨ ꯑꯩ ꯇꯦꯟꯇꯛꯅ ꯈꯔ ꯊꯝꯖꯈ꯭ꯔꯦ ꯑꯗꯨꯒ ꯉꯁꯤꯒꯤ ꯊꯝꯖꯔꯤꯕ ꯇꯣꯄꯤꯛ ꯑꯁꯤ ꯃꯄꯨꯡ ꯑꯣꯏꯅ ꯂꯨꯍꯣꯡꯕ ꯅꯨꯃꯤꯠꯇ ꯀꯩꯅꯥꯒꯤ ꯃꯃꯥꯅ ꯀꯩꯅꯥ ꯊꯤꯟꯕꯗ ꯌꯥꯎꯗ꯭ꯔꯤꯕꯁꯤꯒꯤ ꯃꯔꯝ ꯀꯔꯤꯅꯣ ꯑꯃꯁꯨꯡ ꯂꯨꯍꯣꯡꯕ ꯅꯣꯡꯉꯥꯜꯂꯒ ꯑꯩꯈꯣꯏꯒꯤ ꯀꯩꯅꯥꯒꯤ ꯃꯃꯥꯅ ꯃꯆꯥꯅꯨꯄꯤꯒꯤ ꯃꯅꯥꯛꯇ ꯍꯥꯏꯗꯤ ꯀꯩꯅꯥꯒꯤ ꯃꯅꯥꯛꯇ ꯕꯣꯔꯒꯤ ꯃꯌꯨꯝꯗ ꯂꯨꯍꯣꯡꯕ ꯅꯣꯡꯉꯥꯜꯂ ꯆꯠꯅꯔꯤꯕꯁꯤꯒꯤ ꯃꯔꯝ ꯀꯔꯤꯅꯣ ꯑꯃꯁꯨꯡ ꯅꯨꯄꯤꯁꯤꯡꯒꯤ ꯊꯥꯒꯤ ꯑꯍꯥꯟꯕ ꯔꯤꯇꯨ ꯂꯥꯛꯄ ꯃꯇꯝꯗ ꯃꯗꯨꯗ ꯁꯦꯠꯈꯤꯕ ꯗ꯭ꯔꯦꯁꯇꯨ ꯊꯝꯖꯤꯟꯕꯤꯌꯨ ꯍꯥꯏꯕꯗꯨꯁꯨ ꯃꯗꯨ ꯀꯔꯝꯕ ꯃꯇꯝꯗ ꯁꯤꯖꯤꯟꯅꯔꯛꯀꯅꯤ ꯍꯥꯏꯕꯁꯤꯁꯨ ꯆꯥꯎꯔꯥꯛꯅ ꯃꯥꯟꯅꯕ ꯈꯔ ꯃꯈꯩꯁꯤ ꯈꯣꯝꯖꯤꯟꯖꯔꯒ ꯃꯌꯥꯝꯗ ꯄꯣꯏꯟ ꯈꯔ ꯊꯝꯖꯒꯦ ꯑꯗꯨꯒ ꯑꯈꯪ ꯑꯍꯩꯁꯤꯡꯅ ꯇꯥꯛꯄꯤꯔꯕꯁꯤꯡꯒꯤ ꯃꯇꯨꯡ ꯏꯟꯅꯁꯨ ꯑꯗꯨꯃꯛ ꯑꯩꯈꯣꯏꯒꯤ ꯍꯥꯏꯔꯤꯕ ꯉꯁꯤ ꯑꯩꯅ ꯊꯝꯖꯒꯗꯧꯔꯤꯕ ꯄꯣꯏꯟ ꯍꯥꯏꯇꯥꯔꯦ ꯂꯨꯍꯣꯡꯕ ꯅꯨꯃꯤꯠꯇ ꯀꯩꯅꯥ ꯊꯤꯟꯕ ꯃꯇꯝꯗ ꯃꯃꯥ ꯌꯥꯎꯗ꯭ꯔꯤꯕꯒꯤ ꯃꯔꯝ ꯅꯣꯡꯉꯥꯜꯂꯒ ꯆꯠꯄꯒꯤ ꯃꯔꯝ ꯍꯥꯏꯔꯤꯕꯁꯤꯡꯁꯤꯒꯤ ꯃꯔꯝꯁꯤꯡꯁꯤ ꯌꯥꯝꯅꯗꯤ ꯂꯩ ꯌꯥꯝꯅ ꯂꯩꯕꯁꯤꯡꯁꯤꯒꯤ ꯃꯅꯨꯡꯗ ꯄꯣꯏꯟ ꯑꯃꯈꯛꯇꯪꯅꯦ ꯑꯩꯅ ꯃꯥꯟꯅꯕ ꯄꯣꯏꯟ ꯈꯔꯁꯤꯡꯒꯤ ꯃꯅꯨꯡꯗ ꯑꯩꯅ ꯊꯝꯖꯔꯛꯀꯗꯧꯔꯤꯕ ꯄꯣꯏꯟꯁꯤꯒꯤ ꯈꯣꯝꯖꯤꯟꯖꯔꯒ ꯑꯃꯈꯛ ꯊꯝꯖꯒꯦ ꯍꯥꯏꯇꯥꯔꯦ ꯑꯗꯨꯅ ꯃꯌꯥꯝꯗ ꯈꯨꯗꯣꯜ ꯇꯝꯖꯔꯒꯦ ꯉꯁꯤꯒꯤ ꯊꯝꯖꯔꯤꯕ ꯇꯣꯄꯤꯛ ꯑꯁꯤ ꯑꯗꯨꯒ ꯆꯦꯅꯦꯜ ꯑꯁꯤꯕꯨ ꯅꯨꯡꯁꯤꯕꯤꯗꯨꯅ ꯂꯥꯏꯛ ꯁꯤꯌꯔ ꯇꯧꯕꯤꯔꯤꯕ ꯑꯃꯁꯨꯡ ꯁꯕꯁꯀ꯭ꯔꯥꯏꯕ ꯇꯧꯕꯤꯔꯤꯕ ꯑꯃꯗꯤ ꯆꯥꯡ ꯅꯥꯏꯅ ꯌꯦꯡꯕꯤꯔꯤꯕꯁꯤꯡ ꯈ꯭ꯋꯥꯏ ꯈꯨꯗꯤꯡꯃꯛꯄꯨ ꯆꯦꯅꯦꯜ ꯑꯁꯤꯒꯤ ꯃꯥꯏꯀꯩꯗꯒꯤꯁꯨ ꯑꯗꯨꯃꯛ ꯉꯁꯤꯁꯨ ꯏꯀꯥꯏ ꯈꯨꯝꯅꯕ ꯎꯠꯆꯔꯤ ꯍꯥꯏꯕ ꯋꯥꯐꯝ ꯊꯝꯖꯔꯒ ꯃꯤꯌꯥꯝꯗ ꯈꯨꯗꯣꯜ ꯇꯝꯖꯔꯒꯦ ꯉꯁꯤꯒꯤ ꯊꯝꯖꯔꯤꯕ ꯇꯣꯄꯤꯛ ꯑꯁꯤ ꯉꯥꯛꯇꯪ ꯃꯥꯏꯟ ꯐ꯭ꯔꯦꯁ ꯇꯧꯕ ꯑꯣꯏꯅ ꯑꯩꯁꯦ ꯑꯌꯨꯛ ꯑꯉꯟꯕꯗ ꯑꯆꯤꯛꯄ ꯃꯐꯝ ꯑꯁꯤꯗ ꯁꯨꯝ ꯊꯣꯛꯆꯔꯛꯄꯅꯦ ꯋꯥꯛꯀꯤꯡ ꯍꯜꯂꯛꯑꯒ ꯑꯗꯨꯒ ꯉꯁꯤꯒꯤ ꯊꯝꯖꯔꯤꯕ ꯇꯣꯄꯤꯛ ꯑꯁꯤ ꯁꯨꯝ ꯑꯩ ꯃꯌꯥꯝꯗ ꯆꯠꯅ ꯅꯝꯃꯒ ꯃꯌꯥꯝꯗ ꯈꯨꯗꯣꯜ ꯇꯝꯖꯒꯦ ꯍꯥꯏꯇꯥꯔꯦꯀꯣ ꯑꯩꯈꯣꯏꯒꯤ ꯂꯨꯍꯣꯡꯕ ꯅꯨꯃꯤꯠꯇ ꯀꯩꯅꯥꯒꯤ ꯃꯃꯥꯅ ꯀꯩꯅꯥ ꯊꯤꯟꯕꯗ ꯌꯥꯎꯗ꯭ꯔꯤꯕꯁꯤꯒꯤ ꯃꯔꯝ ꯑꯃꯁꯨꯡ ꯂꯨꯍꯣꯡꯕ ꯅꯣꯡꯉꯥꯜꯂꯒ ꯀꯩꯅꯥ ꯃꯃꯥ ꯑꯃꯨꯛ ꯆꯠꯂꯦ ꯃꯆꯥꯅꯨꯄꯤꯒꯤ ꯃꯅꯥꯛꯇ ꯍꯥꯏꯇꯥꯔꯦ ꯀꯩꯅꯥꯒꯤ ꯃꯌꯨꯝꯗ ꯍꯥꯏꯗꯤ ꯕꯣꯔꯒꯤ ꯃꯌꯨꯝꯗꯨꯗ ꯑꯗꯨꯒ ꯃꯁꯤꯒꯤ ꯃꯔꯨꯑꯣꯏꯕ ꯃꯔꯝꯁꯤ ꯌꯥꯝꯅ ꯂꯩꯕꯁꯤꯡꯁꯤꯒꯤ ꯃꯅꯨꯡꯗ ꯑꯃꯈꯛꯇꯪ ꯅꯩꯅꯔꯕ ꯀꯥꯟꯗ ꯃꯃꯥꯡꯗ ꯑꯩꯅ ꯚꯤꯗꯤꯑꯣ ꯁꯦꯝꯖꯕ ꯃꯇꯝꯗ ꯅꯨꯄꯤꯁꯤꯡꯒꯤ ꯑꯍꯥꯟꯕ ꯊꯥꯒꯤ ꯔꯤꯇꯨ ꯂꯥꯛꯄ ꯃꯇꯝꯗ ꯁꯦꯠꯈꯤꯕ ꯗ꯭ꯔꯦꯁ ꯑꯗꯨ ꯊꯝꯖꯤꯟꯕꯤꯌꯨ ꯍꯥꯏꯕ ꯋꯥꯐꯝ ꯑꯃ ꯊꯝꯖꯈ꯭ꯔꯦ ꯃꯗꯨ ꯀꯔꯤꯒꯤꯅꯣ ꯍꯥꯏꯕ ꯃꯇꯝꯗ ꯑꯩꯅ ꯃꯗꯨꯗ ꯊꯝꯖꯔꯤꯗꯣ ꯃꯄꯨꯡ ꯑꯣꯏꯅ ꯑꯩꯈꯣꯏꯅ ꯃꯇꯝꯗꯨꯗ ꯁꯦꯠꯈꯤꯕ ꯗ꯭ꯔꯦꯁ ꯑꯁꯤꯅ ꯅꯨꯄꯤ ꯑꯣꯏꯕꯤꯁꯤꯡꯒꯤ ꯄꯨꯟꯁꯤꯁꯤ ꯌꯥꯝꯅ ꯑꯔꯨꯕ ꯇꯥꯡꯀꯛ ꯑꯃꯅꯤ ꯃꯈꯣꯏꯒꯤ ꯈ꯭ꯋꯥꯏꯗꯒꯤ ꯑꯔꯨꯕ ꯇꯥꯡꯀꯛꯇꯤ ꯀꯗꯥꯏꯗꯅꯣ ꯍꯥꯏꯕ ꯃꯇꯝꯗ ꯌꯨꯝꯕꯥꯟꯕꯒꯤ ꯄꯨꯟꯁꯤꯁꯤ ꯂꯩꯔꯕ ꯃꯇꯝꯗ ꯃꯆꯥ ꯃꯁꯨ ꯄꯣꯛꯄꯒꯤ ꯑꯃꯁꯨꯡ ꯌꯨꯝꯕꯥꯟꯕꯒꯤ ꯆꯥꯟꯅꯗꯕ ꯀꯌా ꯑꯃ ꯂꯩ ꯍꯥꯏꯇꯥꯔꯦ ꯍꯥꯏꯔꯤꯕꯁꯤꯡꯁꯦ ꯃꯁꯤ ꯀꯔꯤ ꯇꯧꯔꯒ ꯍꯥꯏꯗꯤ ꯍꯧꯖꯤꯛꯀꯤ ꯂꯩꯔꯤꯕ ꯃꯥꯒꯤ ꯑꯍꯥꯟꯕ ꯁꯦꯠꯈꯤꯕ ꯗ꯭ꯔꯦꯁꯇꯨꯅ ꯃꯥꯒ ꯁꯥꯒꯣꯟꯅꯅ ꯂꯩꯕ ꯃꯇꯝꯗ ꯃꯉꯣꯟꯗ ꯂꯩꯒꯗꯕ ꯐꯠꯇꯕ ꯗꯁꯥ ꯂꯪꯐꯝ ꯀꯌꯥꯗꯨꯒꯤ ꯌꯥꯝꯅ ꯀꯣꯛꯅꯤꯡꯉꯥꯏ ꯃꯆꯥ ꯑꯃ ꯑꯣꯏꯕꯒꯤ ꯂꯝꯕꯤ ꯀꯌꯥ ꯑꯃ ꯂꯩ ꯍꯥꯏꯇꯥꯔꯦ ꯑꯗꯨꯕꯨ ꯍꯥꯏꯔꯤꯕꯁꯤꯡꯁꯤꯗꯤ ꯃꯄꯨꯡ ꯑꯣꯏꯅ ꯃꯃꯥ ꯑꯣꯏꯕꯤꯁꯤꯡꯅ ꯑꯌꯥꯝꯕꯅ ꯂꯧꯁꯤꯟꯕꯤꯒꯗꯕ ꯉꯥꯛꯇ ꯑꯣꯏꯕꯅ ꯃꯔꯝ ꯑꯣꯏꯔꯒ ꯃꯃꯥ ꯑꯣꯏꯕꯤꯁꯤꯡꯅ ꯆꯦꯠꯅ ꯊꯝꯖꯤꯟꯕꯤꯌꯨ ꯍꯥꯏꯗꯨꯅ ꯑꯩꯅ ꯃꯃꯥꯡꯗꯁꯨ ꯊꯝꯖꯈ꯭ꯔꯦ ꯑꯗꯨꯕꯨ ꯍꯥꯏꯔꯤꯕꯁꯤꯡꯁꯤꯗ ꯀꯩꯗꯧꯒꯦ ꯍꯥꯏꯕ ꯃꯇꯝꯗ ꯃꯃꯥ ꯑꯣꯏꯕꯤꯁꯤꯡꯅ ꯍꯥꯏꯔꯤꯕ ꯗ꯭ꯔꯦꯁꯇꯨ ꯊꯝꯖꯤꯟꯕꯤꯔꯦ ꯍꯥꯏ ꯀꯥꯟꯗ ꯀꯔꯝꯕ ꯃꯇꯝꯗ ꯃꯆꯥꯅꯨꯄꯤꯗ ꯈꯨꯠꯁꯤꯟꯅꯒꯅꯤ ꯍꯥꯏꯕ ꯃꯇꯝꯗ ꯍꯣꯏ ꯂꯩꯁꯥꯔꯤꯉꯩ ꯃꯇꯝꯗꯁꯨ ꯑꯗꯨꯝ ꯃꯌꯨꯝ ꯃꯀꯩ ꯄꯥꯟꯗ꯭ꯔꯤꯉꯩ ꯃꯇꯝꯗꯁꯨ ꯌꯥꯏ ꯌꯥꯕꯁꯤ ꯀꯩꯅꯣ ꯍꯥꯏ ꯀꯥꯟꯗ ꯃꯗꯨ ꯃꯥꯒꯤ ꯗꯁꯥ ꯂꯪꯐꯝ ꯌꯥꯝ ꯐꯠꯇꯕ ꯆꯍꯤ ꯃꯇꯥꯡꯒ ꯂꯩꯕ ꯇꯥꯔꯒꯗꯤ ꯑꯃꯁꯨꯡ ꯃꯥꯒꯤ ꯐꯠꯇꯕ ꯃꯇꯝꯗ ꯑꯐꯕ ꯀꯌꯥ ꯉꯥꯛꯊꯣꯛꯅꯕꯒꯤꯗꯃꯛꯇ ꯃꯗꯨꯕꯨ ꯑꯩꯈꯣꯏꯅ ꯃꯥꯒꯤ ꯁꯥꯒꯣꯟꯅꯅ ꯐꯤ ꯃꯆꯦꯠ ꯑꯃ ꯁꯨꯝ ꯖꯟꯇ꯭ꯔ ꯑꯣꯏꯅ ꯁꯤꯕꯤꯔꯒꯁꯨ ꯌꯥꯏ ꯑꯗꯨꯒ ꯂꯨꯍꯣꯡꯕ ꯅꯨꯃꯤꯠꯁꯤꯗ ꯀꯩꯅꯥꯒꯤ ꯃꯃꯥꯅ ꯍꯥꯏꯔꯤꯕꯁꯦ ꯃꯆꯥꯅꯨꯄꯤꯗ ꯁꯤꯟꯅꯕꯤꯒꯗꯕꯅꯤ ꯑꯁꯦꯡꯕꯗꯤ ꯑꯗꯨꯕꯨ ꯉꯁꯥꯏꯒꯤ ꯁꯤꯟꯅꯕ ꯍꯥꯏꯕꯁꯦ ꯃꯥꯅ ꯃꯌꯨꯝ ꯑꯣꯡꯈ꯭ꯔꯕ ꯃꯇꯨꯡꯗ ꯑꯗꯨ ꯃꯇꯝꯗ ꯁꯤꯟꯅꯒꯗꯕꯅꯤ ꯑꯗꯨꯕꯨ ꯂꯨꯍꯣꯡꯕ ꯅꯨꯃꯤꯠꯀꯤ ꯌꯥꯝꯅ ꯐꯔꯕ ꯖꯇ꯭ꯔꯥꯒ ꯀꯩꯀꯥ ꯇꯧꯔꯒ ꯃꯆꯥꯅꯨꯄꯤꯁꯤꯒꯤ ꯌꯥꯝꯅ ꯐꯔꯕ ꯃꯇꯝꯗꯨꯗ ꯑꯗꯨꯒꯨꯝꯕꯒꯤ ꯗ꯭ꯔꯦꯁꯇꯨ ꯑꯃꯨꯛ ꯑꯩꯈꯣꯏꯅ ꯖꯇ꯭ꯔꯥꯒ ꯄꯨꯕ ꯅꯨꯃꯤꯠꯇꯨꯗ ꯃꯃꯥꯅ ꯄꯨꯔꯛꯄꯁꯤ ꯌꯥꯝ ꯐꯠꯇꯦ ꯍꯥꯏꯗꯅ ꯂꯧꯅꯩ ꯍꯥꯏꯇꯥꯔꯦ ꯑꯗꯨꯅ ꯃꯔꯝ ꯑꯣꯏꯔꯒ ꯅꯨꯃꯤꯠꯇꯨꯒꯤ ꯑꯣꯏꯅꯗꯤ ꯃꯃꯥꯁꯤꯅ ꯃꯌꯨꯝꯁꯨ ꯁꯪꯍꯧꯕ ꯑꯣꯏꯅ ꯃꯌꯨꯝ ꯁꯪꯕ ꯃꯤꯟꯁ ꯌꯨꯝꯒꯤ ꯂꯥꯏꯅꯤꯡꯊꯧ ꯂꯩꯃꯔꯦꯟ ꯂꯩꯔꯤ ꯑꯗꯨꯅ ꯂꯥꯏꯅꯤꯡꯊꯧ ꯂꯩꯃꯔꯦꯟ ꯏꯃꯥ ꯏꯄꯥ ꯂꯩꯔꯤ ꯃꯇꯝꯁꯤꯗ ꯃꯥꯕꯨ ꯌꯨꯝꯁꯤ ꯂꯣꯏꯅ ꯊꯥꯗꯣꯛꯄꯁꯨ ꯐꯠꯇꯦ ꯁꯥꯒꯣꯟꯅꯔꯒ ꯑꯗꯨꯒ ꯍꯥꯏꯔꯤꯕ ꯗ꯭ꯔꯦꯁ ꯑꯁꯤꯁꯨ ꯃꯆꯥꯅꯨꯄꯤꯒꯤ ꯑꯍꯥꯟꯕ ꯊꯥꯒꯤ ꯔꯤꯇꯨ ꯂꯥꯛꯄꯗ ꯁꯦꯠꯈꯤꯕ ꯗ꯭ꯔꯦꯁ ꯑꯁꯤꯁꯨ ꯃꯥꯅ ꯁꯪꯉꯒ ꯂꯩꯍꯧꯕ ꯍꯥꯏꯇꯥꯔꯦ ꯅꯨꯃꯤꯠꯇꯨꯗꯒꯤ ꯑꯣꯏꯅꯗꯤ ꯖꯇ꯭ꯔꯥꯒ ꯀꯩꯀꯥ ꯇꯧꯕꯅꯤꯅ ꯄꯨꯕ ꯌꯥꯗ꯭ꯔꯦ ꯍꯥꯏꯇꯥꯔꯦ ꯄꯤꯕ ꯌꯥꯗ꯭ꯔꯦ ꯑꯗꯨꯅ ꯃꯔꯝ ꯑꯣꯏꯔꯒ ꯃꯃꯥꯁꯤꯅ ꯂꯨꯍꯣꯡꯕ ꯅꯨꯃꯤꯠꯁꯤ ꯆꯠꯅꯗꯕꯅꯤ ꯍꯥꯏꯕꯁꯤꯃ ꯑꯈꯪ-ꯑꯍꯩꯁꯤꯡꯅ ꯊꯝꯕꯤꯔꯝꯃꯦ ꯍꯥꯏꯇꯥꯔꯦ ꯍꯣꯏ ꯃꯔꯝꯗꯤ ꯁꯤ ꯅꯠꯇꯕ ꯃꯌꯥꯝ ꯂꯩꯀꯣ ꯑꯗꯨꯒ ꯃꯌꯥꯝꯁꯤꯡꯗꯨꯒꯤ ꯃꯅꯨꯡꯗ ꯁꯤꯒꯤ ꯃꯔꯝꯁꯤꯁꯨ ꯑꯃꯅꯦ ꯍꯥꯏꯇꯥꯔꯦ ꯑꯗꯨꯅ ꯑꯅꯤꯁꯨꯕꯗ ꯑꯃꯨꯛ
luhongbu nongalaga mama kainadugi mamana chatlibase hojiki hariba ahan mathagi ritu lakpa matamda setkiba dress ado madu masagi mafamda khusinaba chatpani haiduna akhangai singna sumna habirame hetare aduna masagi mafamda khusinaba chatpase masina kedoge har matamda tasengmagi de koiji maram kaina khangnadana luhongbu nongala chatpa haina yam tongne hetare ado masigi asengba maram ama asumba maram ama haiba taragadi sigi hariba koigi long masana pigi thagi ahan lakpa ritu da setkiba dress ado madu masagi mafamda khusinaba chatpane luhongbu numitadi jatra ga ge do yam sengna do matamda adu piba yadabnina nongalaga thinba chatpane aduna sumna haibirame hetare adubo matang asidi koina khangjin bigadabadi nupi singi ya khwaidagi maru oiba tangkaksi sigi nupi gi ahan mathagi ritu lakpa matam sinena lawjage hetare adubo sigumba ahan baritu lakpagi sida mama oibi singna chekshin bigadaba khangbigadaba haibadi ritu laamdai si matam magi sahi matang yore khangba taragidi mama oibi singnasu masa singda fajana poktak pibi batai si do ikai no si do bitai nan si lagadi si do godomne haibna singba singe do's and don'ts singse loina mama oibi singna takpi tambi bi am darka lai hojik fawda sangchata ayamba average yeng matamda aigi nusijarba viewers singna hangbirakpa adagi wari sanaba matamda khangjabugi matungina hariba siguma dress singje chamada maudradi 90% di loksin biramdabana ayamba oiba haitare aduna dasalangpham kayadagi yumbanbagi lambida faba fataba kaya ama lei hariba singje kedoge matamda asigumba keno singje adi asigumba dress thamjin biraga asigumba chana kanglon singje ngakpiraga fajana section thorang lokhapi matamda masa singduna hayeng mayum makai pala matamda thengnagadaba fataba dasalangpham singdo loina ayamba yam ko hetare yengbiyo ikoi numit paknadabagi fataba fall kaya ama leiba adagi tongan ba magi mapok numiki sanadaba rasi ki sanadaba masung mikoi mi lai taba kaya ama leiri singdo hairiba singdo tasengna hagidi sigumba dress si sagona na masada leiba taragadi yam fai now amu yengasebako aikoi dress mama sina masada khusinnaramani luhongbu nongan masida adu khusinnaramaga masa sina mu karamna thamgani karamna sinagadi sisu ikoi khangba tangai phade tare adu oiba taragadi kedoni aikoi macanu pisina hek sinarama matamda madugi luhongbu nongalaba matamda sinaramba dress se aikoi tasengna mama aduga masa aduga khaktana khangbigadabane kanabda khanganba yade yam lona thupna sinabiramgadabane aduga masa nupina so hariba dress se even magi nipada phau khanganbiba yade madu thamme habas aduga lona thupna thambiro aduga amadi pi machet am loroga masada jantroina khusin sum siznabasu yam tangai phade yam fai aduga jandri sinadragaso achetpa mafam amda masa ka khangaga lona thupna pajana thambiyo maga sagona madu mapun sigene koi kaubidaba fai haidare hairiba singse tasengna masi ngasigi thamjariba blog ase mayamne tatana hangbirakpagi matung ina aina miyamda khara khudol tamjabane hetare aduna makhatana video si yengbirakanda nuksijarabi mama mapa oibiribi sing amasung hogulaibi janija singda thamjaningba message ti karino haraga ikai thoiba tawdana section ba haibisitagi koi ahenba leitre aduna section nabagi damakta kedoni nupi oibi singi khwaidi section gadaba matam singi manungda nakoi gi ahan ba thagi ritu lakpa thagi mens lakpa matam mase masi laamdai yore sahi matang yore hagadi section bi batangai pade angang singna karuga so khwaidagi matang asida achobo thodang lobi gadobdi kanada mama oibi singsini mama oibi singna achobo thodang lobi re haraga sigumba tungi punsigi damakda kanaragadaba laiwa amoina leiriba poktak singse masi sena thajabiyo hana khangbiramdaba kya lergasu aigi matamda hojiji mama oina leibiri singi matamda tawbiramdaba taragasu aigi isa sing leibibi matamdadi haribasi tawdaba yadaba thaba amani khallaga tawbiyo sijinabiyo haiba wafamde thamjage aduna fajana ngasigi video si chawrangna khara ai lamhadun thokcharaga tawjarabane ado mayamda thamjariba blog asina karigum khara kanaba fangbiragedi ado modongi comment singdo thambiningba wahang singdo age comment box da dum hangbiro aduga
ꯑꯗꯨꯅ ꯃꯌꯥꯝꯅ ꯀꯃꯦꯟ ꯊꯥꯕꯤꯅꯤꯡꯕ ꯑꯗꯒꯤ ꯄꯥꯎ ꯐꯥꯎꯕꯤꯅꯤꯡꯕ ꯂꯩꯔꯒꯁꯨ ꯑꯩꯅ ꯄꯤꯖꯔꯤꯕ ꯅꯝꯕꯔꯁꯤꯗ ꯑꯗꯨꯃꯛ ꯋꯥꯆꯞꯇ ꯑꯣꯏꯅ ꯍꯪꯕꯤꯔꯛꯑꯣ ꯑꯗꯨꯒ ꯍꯥꯟꯅꯒꯤ ꯂꯩꯖꯔꯝꯃꯤꯕ ꯅꯝꯕꯔꯗꯨꯃꯗꯤ ꯑꯗꯨꯗ ꯀꯃꯦꯟ ꯊꯥꯕꯤꯔꯛꯄꯁꯤꯡꯗꯣ ꯑꯩ ꯂꯧꯖꯔꯔꯣꯏ, ꯐꯣꯟꯗꯣ ꯑꯩꯅ ꯄꯥꯏꯖꯔꯔꯣꯏ. ꯑꯗꯨꯅ ꯍꯧꯖꯤꯛ ꯑꯩꯅ ꯄꯤꯖꯔꯤꯕ ꯅꯝꯕꯔꯁꯤꯗ ꯑꯣꯏꯅ ꯃꯌꯥꯝꯅ ꯑꯗꯨꯃꯛ ꯀꯃꯦꯟ ꯊꯥꯕꯤꯔꯛꯎ, ꯍꯪꯕꯤꯅꯤꯡꯕ ꯑꯗꯣ ꯑꯌꯥꯝꯕꯅ ꯌꯨꯇ꯭ꯌꯨꯕꯀꯤ ꯂꯩꯔꯤꯕ ꯀꯃꯦꯟꯁꯤꯗ ꯑꯣꯏꯅ ꯑꯌꯥꯝꯕ ꯍꯪꯕꯤꯔꯛꯑꯣ. ꯑꯁꯤ ꯍꯥꯟꯅ ꯑꯌꯥꯝꯕ ꯂꯧꯈꯠꯆꯒꯅꯤ ꯍꯥꯏꯇꯥꯔꯦ. ꯑꯗꯣ ꯋꯥꯆꯞꯀꯤ ꯀꯃꯦꯟꯁꯦ ꯇꯁꯦꯡꯅ ꯑꯩꯁꯤ ꯀꯃꯦꯟ ꯌꯥꯝꯃꯟꯕꯅ ꯃꯔꯝ ꯑꯣꯏꯔꯒ ꯑꯩꯒꯤ ꯗ꯭ꯌꯨꯇꯤꯅꯁꯨ ꯆꯤꯟꯕꯅ ꯃꯔꯝ ꯑꯣꯏꯔꯒ ꯍꯥꯡꯗꯣꯛꯄ ꯉꯝꯗꯕ, ꯍꯥꯡꯗꯣꯛꯑꯒꯁꯨ ꯔꯤꯄ꯭ꯂꯥꯏ ꯄꯤꯕ ꯉꯝꯗꯕ ꯀꯌꯥ ꯑꯃ ꯂꯩꯈꯤ. ꯃꯗꯨꯅ ꯃꯌꯥꯝꯅ ꯋꯥꯔꯧꯅꯕ ꯀꯌꯥ ꯑꯃꯁꯨ ꯂꯩꯔꯝꯒꯗꯕ ꯃꯥꯜꯂꯤ. ꯃꯗꯨ ꯇꯧꯕꯤꯒꯅꯨ. ꯉꯝꯂꯤ ꯃꯈꯩꯗꯤ ꯑꯩꯁꯨ ꯃꯌꯥꯝꯒꯤ ꯔꯤꯄ꯭ꯂꯥꯏꯗꯤ ꯄꯤꯖꯕꯅꯤ. ꯑꯗꯨꯒ ꯚꯤꯗꯤꯑꯣꯁꯤꯁꯨ ꯃꯌꯥꯝꯅ ꯀꯨꯞꯅ ꯌꯦꯡꯕꯤꯔꯦ ꯍꯥꯏꯔꯀꯥꯟꯗ ꯔꯤꯄ꯭ꯂꯥꯏ ꯑꯗꯨꯒꯤ ꯀꯃꯦꯟ ꯑꯣꯏꯅ ꯄꯤꯕꯤꯔꯒꯗꯤ ꯌꯥꯝ ꯅꯨꯡꯉꯥꯏꯖꯅꯤ. ꯚꯤꯗꯤꯑꯣ ꯌꯦꯡꯗꯅ ꯀꯃꯦꯟ ꯍꯦꯛꯇ ꯍꯪꯕꯤꯔꯛꯄ, ꯑꯩꯅ ꯏꯆꯝ ꯐꯖꯅ ꯍꯥꯏꯔꯤꯕ ꯋꯥꯍꯪꯗꯨꯃꯛꯁꯨ, ꯐꯖꯅ ꯍꯥꯏꯔꯤꯕ ꯋꯥꯍꯩꯗꯨꯃꯛꯁꯨ ꯋꯥꯍꯪ ꯑꯣꯏꯅ ꯍꯦꯛꯇ ꯌꯦꯡꯗꯅ ꯍꯪꯕꯤꯔꯛꯄꯁꯨ ꯌꯥꯝ ꯌꯥꯎꯋꯦ. ꯃꯗꯨꯁꯨ ꯇꯧꯕꯤꯒꯅꯨ ꯍꯥꯏꯕ ꯋꯥꯐꯝꯗꯤ ꯊꯝꯖꯔꯒ ꯉꯁꯤꯒꯤꯗꯤ ꯊꯝꯖꯔꯤꯕ ꯇꯣꯄꯤꯛ ꯑꯁꯤ ꯃꯇꯥꯡ ꯑꯁ꯭ꯋꯥꯏꯗ ꯇꯦꯟꯁꯤꯟꯖꯒꯦ. ꯈꯤꯇꯪ ꯑꯩꯅ ꯍꯥꯏꯖꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯒꯁꯨ ꯇꯥꯕꯤꯔꯤꯕ ꯁꯤꯡꯒꯤ ꯒꯨꯟꯅ ꯀꯟꯕꯤꯈꯤꯕꯅ ꯀꯃꯦꯟ ꯕꯣꯛꯁ ꯑꯗꯨꯃꯛ ꯊꯝꯕꯤꯔꯣ, ꯁꯦꯝꯗꯣꯛꯃꯤꯟꯅꯕꯒꯤ ꯇꯥꯟꯖꯥꯗꯨ ꯂꯧꯃꯤꯟꯅꯁꯤ ꯍꯥꯏꯕ ꯋꯥꯐꯝꯗꯤ ꯊꯝꯖꯔꯒ ꯉꯁꯤꯒꯤ ꯊꯝꯖꯔꯤꯕ ꯇꯣꯄꯤꯛ ꯑꯁꯤ ꯃꯇꯥꯡ ꯑꯁ꯭ꯋꯥꯏꯗ ꯇꯦꯟꯁꯤꯟꯖꯒꯦ. ꯂꯣꯏꯕ ꯐꯥꯎꯕ ꯃꯤꯠꯌꯦꯡ ꯇꯥꯕꯤꯕꯒꯤꯗꯃꯛ ꯆꯦꯅꯦꯜ ꯑꯁꯤꯒꯤ ꯃꯥꯏꯀꯩꯗꯒꯤ ꯉꯝꯈꯩ ꯂꯩꯇꯅ ꯊꯥꯒꯠꯆꯕ ꯐꯣꯡꯗꯣꯛꯆꯔꯤ. ꯃꯊꯪꯁꯨ ꯑꯅꯧꯕ ꯇꯣꯄꯤꯛ ꯑꯃ ꯃꯌꯥꯝꯗ ꯈꯨꯗꯣꯜ ꯇꯝꯖꯅꯕꯒꯤꯗꯃꯛ ꯁꯦꯝ ꯁꯥꯖꯔꯛꯈꯤꯒꯦ. ꯄꯨꯝꯅꯃꯛꯄꯨ ꯑꯃꯨꯛꯀꯁꯨ ꯊꯥꯒꯠꯆꯕ ꯐꯣꯡꯗꯣꯛꯆꯔꯤ. ꯀꯪꯂꯩꯄꯥꯛꯅ ꯌꯥꯏꯐꯔꯦ.